ꯅꯤꯡꯊꯧꯔꯦꯜ ꯏꯁꯥꯎ ꯁꯥꯎꯒꯠꯅ ꯀꯥꯗ ꯆꯪꯂꯛꯏ ꯗ꯭ꯔꯥꯋꯔꯗꯒꯤ ꯆꯨꯔꯨꯞ ꯂꯧꯊꯣꯛꯂꯒ ꯆꯪꯈꯠꯂꯤ ꯀꯥꯒꯤ ꯍꯥꯡꯗꯣꯛꯂꯤꯕ ꯊꯣꯡꯅꯥꯎꯗꯨꯒꯤ ꯃꯅꯥꯛꯇ ꯂꯦꯞꯂꯒ ꯆꯨꯔꯨꯞꯇꯣ ꯑꯃꯨꯛꯇꯪ ꯁꯥꯡꯅ ꯆꯤꯡꯂꯒ ꯀꯥꯝꯊꯣꯛꯏ ꯑꯅꯤꯔꯛ ꯁꯨꯕ ꯑꯣꯏꯅ ꯆꯤꯡꯅꯕ ꯍꯣꯠꯅꯔꯛꯄꯗ ꯅꯣꯡꯗꯥꯏꯔꯦꯝꯕ ꯄꯣꯛꯄꯤ ꯃꯃꯥꯒꯤ ꯈꯣꯟꯖꯦꯜ ꯇꯥꯔꯛꯏ ꯌꯥꯝꯕꯨꯡ ꯆꯨꯔꯨꯞ ꯊꯛꯄꯤꯒꯅꯨ ꯃꯅꯝꯗꯣ ꯍꯩꯅꯗꯦ ꯅꯤꯡꯊꯧꯔꯦꯜꯗꯣ ꯅꯥꯀꯟꯗ ꯌꯦꯡꯊꯣꯔꯛꯏ ꯆꯤꯡ ꯂꯦꯝꯅ ꯃꯥꯏꯊꯣꯡ ꯏꯃꯛ ꯃꯛꯁꯤꯟꯅ ꯂꯦꯞꯂꯝꯃꯤ ꯃꯅꯥꯛꯇꯒꯤ ꯇꯥꯝꯈ꯭ꯔꯕꯤ ꯁꯛꯇꯝ ꯑꯗꯣ ꯅꯤꯡꯊꯧꯗꯣ ꯉꯛꯅ ꯀꯧꯖꯔꯛꯏ ꯁꯤꯖ ꯅꯦꯁꯥ ꯁꯤꯖꯤꯟꯅꯕꯤꯒꯅꯨ ꯌꯥꯝꯕꯨꯡ ꯑꯩꯅ ꯍꯥꯏꯖꯕ ꯌꯥꯕꯤꯗ꯭ꯔꯕꯗꯤ ꯑꯩ ꯀꯞꯀꯅꯤ ꯌꯥꯝꯕꯨꯡꯕꯨ ꯑꯩ ꯅꯨꯡꯁꯤ ꯍꯥꯏꯈꯤꯕ ꯇꯥꯏ ꯑꯩꯒꯤ ꯋꯥ ꯈꯨꯗꯤꯡ ꯇꯥꯕꯤꯒꯅꯤ ꯍꯥꯏꯈꯤꯕ ꯇꯥꯏ ꯅꯅꯥꯛꯇ ꯂꯩꯇ꯭ꯔꯦ ꯍꯥꯏꯗꯨꯅ ꯑꯩꯒꯤ ꯋꯥꯕꯨ ꯀꯥꯎꯊꯣꯛꯄꯤꯔꯤꯕ꯭ꯔꯣ ꯌꯥꯝꯕꯨꯡ ꯐꯠꯇꯕ ꯆꯤꯟꯖꯥꯛ ꯆꯥꯕꯤꯒꯅꯨ ꯁꯥꯎꯔꯒ ꯑꯗꯨꯃꯥꯏꯅ ꯇꯧꯕꯤꯒꯅꯨ ꯑꯁꯥꯎꯕ ꯐꯥꯊꯕꯤꯌꯨ ꯑꯩꯕꯨ ꯅꯨꯡꯁꯤꯗ꯭ꯔꯕ꯭ꯔꯣ ꯅꯪꯕꯨ ꯅꯨꯡꯁꯤꯗꯨꯅ ꯍꯤꯡꯂꯤꯕꯅꯤ ꯅꯪꯅ ꯊꯥꯗꯣꯛꯇꯨꯅ ꯆꯠꯈꯤꯕꯗꯒꯤ ꯌꯥꯝꯕꯨꯡꯗꯤ ꯋꯥꯍꯧꯔꯦ ꯁꯤꯖ ꯅꯪ ꯌꯥꯝꯕꯨꯡꯒꯤ ꯅꯥꯛꯇ ꯍꯜꯂꯛꯎ ꯌꯥꯝꯕꯨꯡꯒꯤ ꯑꯋꯥꯕ ꯊꯦꯝꯖꯤꯟꯕꯤꯔꯔꯣ ꯅꯪ ꯂꯩꯇꯕ ꯃꯐꯝꯁꯤꯗ ꯀꯌꯥꯝ ꯀꯨꯏꯅ ꯏꯗꯣꯝ ꯍꯤꯡꯈꯣ ꯍꯥꯏꯕꯅꯣ ꯅꯪ ꯐꯠꯇꯦ ꯁꯤꯖ ꯅꯪ ꯌꯥꯝꯅ ꯐꯠꯇꯦ ꯀꯞꯀꯅꯨ ꯌꯥꯝꯕꯨꯡ ꯅꯪꯅ ꯀꯞꯄ ꯄꯛꯆꯗꯦ ꯈꯨꯠꯇ ꯆꯥꯞꯂꯤꯕ ꯑꯁꯥꯛꯄ ꯆꯨꯔꯨꯞꯇꯨꯅ ꯃꯩꯁꯥ ꯄꯤꯔꯛꯄꯗ ꯃꯈꯨꯠ ꯀꯜꯂꯤ ꯅꯤꯡꯊꯧꯔꯦꯜꯗꯣ ꯈꯨꯠ ꯀꯜꯂꯨꯔꯒ ꯌꯦꯡꯊꯣꯔꯛꯄꯗ ꯍꯧꯖꯤꯛꯇ ꯎꯈꯤꯕ ꯁꯛꯇꯝ ꯑꯗꯣ ꯃꯥꯡꯈ꯭ꯔꯦ ꯐꯤꯡꯅ ꯀꯧꯖꯩ ꯁꯤꯖ ꯋꯥꯈꯜ ꯂꯥꯛꯏ ꯃꯍꯥꯛ ꯃꯄꯨꯛꯅꯤꯡ ꯅꯨꯡꯁꯤꯔꯛꯏ ꯄꯨꯛꯅꯤꯡ ꯅꯨꯡꯁꯤ ꯌꯦꯡꯊꯔꯛꯄꯗ ꯂꯩꯁꯅꯥꯒꯤ ꯁꯪꯒꯥꯏ ꯃꯥꯡꯗ ꯅꯣꯡꯗꯥꯏꯔꯦꯝꯕꯒꯤ ꯒꯥꯔꯤ ꯈꯥꯝꯃꯛꯂꯤꯕꯗꯨ ꯎꯕꯗ ꯃꯤꯠ ꯆꯣꯏꯊꯣꯛꯇ ꯌꯦꯡꯂꯛꯏ ꯒꯥꯔꯤꯗꯒꯤ ꯏꯆꯟꯒ ꯅꯣꯡꯗꯥꯏꯔꯦꯝꯕꯒ ꯀꯨꯝꯊꯔꯛꯏ ꯏꯆꯟꯅ ꯈꯨꯠ ꯊꯥꯡꯒꯠꯂꯒ ꯂꯩꯍꯧꯔꯒꯦ ꯆꯠꯈ꯭ꯔꯣ ꯆꯠꯂꯤꯕꯦꯝꯃ ꯂꯚ ꯌꯨ ꯃꯁꯛꯁꯤ ꯌꯦꯡꯉꯨ ꯐꯖꯕꯅꯤꯗ ꯍꯣ ꯌꯥꯔꯦ ꯆꯠꯂꯣ ꯃꯤꯃꯥꯡ ꯊꯣꯛꯀꯨꯝꯁꯤꯀꯣ ꯌꯦꯁ ꯃꯦꯗꯥꯝ ꯑꯥꯏ ꯑꯦꯝ ꯒꯣꯌꯤꯡ ꯁꯦꯂꯨꯠ ꯇꯧꯔꯝꯂꯒ ꯆꯠꯈ꯭ꯔꯦ ꯅꯣꯡꯗꯥꯏꯔꯦꯝꯕꯗꯣ ꯏꯆꯟꯁꯨ ꯍꯔꯥꯎꯅ ꯆꯪꯈꯤ ꯅꯤꯡꯊꯧꯔꯦꯜꯗꯣ ꯃꯤꯠꯀꯨꯞꯇ ꯃꯆꯥꯅ ꯆꯠꯈꯤꯕꯕꯨ ꯌꯦꯡꯍꯧꯏ ꯑꯩꯒꯤ ꯏꯆꯥ ꯁꯅꯥ ꯍꯤꯡꯂꯝꯕꯒꯤ ꯉꯁꯤꯁꯨ ꯑꯩ ꯁꯅꯥ ꯀꯣꯅꯨꯡꯁꯤꯗ ꯍꯤꯡꯗꯨꯅ ꯂꯩꯔꯤꯕꯅꯤ ꯏꯅꯤꯡꯊꯧ ꯑꯏꯪꯕꯤ ꯇꯞꯅ ꯆꯪꯁꯤꯜꯂꯛꯏ ꯅꯤꯡꯊꯧꯔꯦꯜ ꯁꯣꯔ ꯁꯥꯡꯅ ꯍꯣꯟꯗꯣꯛꯏ ꯅꯤꯡꯊꯧꯒꯤ ꯈꯖꯥꯏ ꯆꯣꯠꯂꯝꯕ ꯎꯕꯗ ꯑꯏꯪꯕꯤ ꯃꯈꯨꯠ ꯊꯥꯡꯒꯠꯂꯒ ꯃꯄꯤꯗꯨ ꯇꯩꯊꯣꯛꯄꯤꯔꯛꯏ ꯏꯅꯤꯡꯊꯧ ꯅꯍꯥꯛ ꯀꯞꯂꯕ꯭ꯔꯣ ꯑꯩ ꯀꯞꯂꯦ ꯑꯏꯪꯕꯤ ꯑꯩ ꯀꯞꯂꯦ ꯃꯥꯕꯨ ꯅꯤꯡꯁꯤꯡꯗꯨꯅ ꯑꯩ ꯀꯞꯂꯦ ꯀꯟꯈ꯭ꯔꯕ ꯅꯤꯡꯊꯧ ꯍꯤ ꯍꯤ ꯀꯞꯂꯦ ꯑꯏꯪꯕꯅ ꯅꯤꯡꯊꯧꯕꯨ ꯃꯈꯨꯠ ꯁꯝꯂꯒ ꯄꯨꯔꯛꯇꯨꯅ ꯐꯝꯊꯍꯜꯂꯤ ꯃꯥꯁꯨ ꯅꯤꯡꯊꯧꯒꯤ ꯅꯥꯛꯇ ꯐꯝꯂꯒ ꯀꯞꯂꯤꯕ ꯃꯄꯨꯔꯣꯏꯕꯕꯨ ꯊꯦꯝꯕꯤꯔꯛꯏ ꯀꯔꯤꯒꯤ ꯑꯁꯨꯝꯅ ꯏꯅꯤꯡꯊꯧꯅ ꯀꯞꯄꯅꯣ ꯂꯥꯏꯑꯣꯏꯈ꯭ꯔꯕ ꯏꯆꯦꯝꯁꯤꯅ ꯆꯠꯈ꯭ꯔꯕꯁꯨ ꯏꯆꯦꯝꯁꯤ ꯊꯥꯖꯒ ꯅꯅꯥꯎ ꯑꯩꯒ ꯂꯩꯔꯤꯕꯁꯤꯗꯤ ꯀꯞꯂꯔꯣꯏ ꯈꯟꯗꯨꯅ ꯈꯥꯡꯖꯤꯜꯂꯕꯁꯨ ꯉꯝꯂꯛꯇꯦꯅꯦ ꯑꯏꯪꯕꯤ ꯂꯥꯡꯕꯜ ꯊꯥ ꯌꯧꯔꯛꯄꯗ ꯑꯩꯒꯤ ꯄꯨꯛꯅꯤꯡꯁꯦ ꯅꯣꯛꯊꯣꯛꯏꯅꯦ ꯄꯤꯔꯥꯡ ꯈꯥꯡꯖꯤꯜꯂꯒ ꯊꯝꯕ ꯉꯝꯗꯦ ꯃꯥꯕꯨ ꯑꯩꯅ ꯑꯁꯨꯛ ꯌꯥꯝꯅ ꯅꯨꯡꯁꯤꯔꯨꯔꯤꯕꯁꯦ ꯀꯔꯤꯒꯤꯅꯣ ꯏꯅꯥꯛꯇꯒꯤ ꯂꯥꯞꯈ꯭ꯔꯕꯁꯨ ꯃꯥꯕꯨ ꯃꯤꯀꯨꯞ ꯑꯃꯠꯇ ꯀꯥꯎꯊꯣꯛꯄ ꯉꯝꯗꯦ ꯂꯥꯏꯑꯣꯏꯈ꯭ꯔꯕ ꯃꯆꯦꯕꯨ ꯀꯂꯛꯁꯦ ꯑꯏꯪꯕꯤꯅ ꯍꯩꯀꯠ ꯂꯩꯀꯠ ꯇꯝꯕ ꯅꯨꯃꯤꯠꯇ ꯅꯤꯡꯊꯧꯔꯦꯜꯒꯤ ꯃꯤꯠꯇꯒꯤ ꯆꯦꯟꯊꯈꯤꯕ ꯄꯤꯔꯥꯡꯗꯨꯁꯨ ꯃꯆꯦꯗꯨꯒꯤꯅꯤ ꯊꯥꯖꯅ ꯁꯥꯎꯈꯤꯕꯁꯨ ꯃꯔꯝ ꯑꯗꯨꯒꯤꯅꯤ ꯑꯏꯪꯕꯤꯗꯤ ꯄꯦꯟꯊꯣꯛꯄ ꯉꯝꯖꯩ ꯃꯈꯣꯏꯅ ꯌꯦꯠꯂꯨꯏ ꯃꯈꯣꯏꯅ ꯂꯥꯟꯕꯅꯤ ꯃꯍꯥꯛꯇꯤ ꯈꯪꯖꯩ ꯃꯔꯥꯜꯁꯨ ꯌꯥꯖꯕꯅꯤ ꯅꯤꯡꯊꯧꯔꯦꯜ ꯊꯃꯣꯏ ꯁꯣꯛꯅ ꯍꯥꯏꯔꯛꯏ ꯑꯩꯒꯤ ꯏꯆꯥ ꯁꯅꯥꯒꯤ ꯃꯥꯏꯊꯣꯡ ꯎꯕ ꯈꯨꯗꯤꯡ ꯅꯆꯦꯗꯨꯕꯨ ꯅꯤꯡꯁꯤꯡꯕꯅꯤ ꯅꯆꯦꯒꯤ ꯃꯥꯏꯊꯣꯡꯗꯨꯒ ꯑꯩꯒꯤ ꯏꯆꯥ ꯁꯅꯥꯒ ꯌꯥꯝꯅ ꯃꯥꯟꯅꯕꯅꯤ ꯏꯅꯤꯡꯊꯧ ꯑꯏꯪꯕꯤ ꯑꯩꯒꯤ ꯊꯋꯥꯏ ꯍꯛꯆꯥꯡꯁꯦ ꯃꯥꯅ ꯆꯠꯈꯤꯕꯗ ꯂꯣꯏꯅ ꯄꯥꯏꯁꯤꯟꯗꯨꯅ ꯄꯨꯕꯤꯈ꯭ꯔꯦ ꯑꯩꯒꯤ ꯊꯃꯣꯏꯁꯦ ꯅꯈꯣꯏꯗ ꯌꯦꯟꯊꯣꯛꯄ ꯉꯝꯗ꯭ꯔꯤꯅꯦ ꯉꯁꯤꯁꯨ ꯅꯨꯄꯥ ꯈꯨꯗꯤꯡꯃꯛꯅ ꯃꯥꯒꯤ ꯄꯨꯟꯁꯤꯗ ꯑꯍꯥꯟꯕ ꯅꯨꯡꯁꯤꯖꯈꯤꯕ ꯅꯨꯄꯤꯕꯨ ꯀꯥꯎꯊꯣꯛꯄ ꯉꯝꯗꯕꯅꯤ ꯑꯩꯅ ꯃꯥꯕꯨꯁꯨ ꯀꯥꯎꯊꯣꯛꯄ ꯉꯝꯗ꯭ꯔꯤꯕꯅꯤ ꯅꯤꯡꯊꯧꯔꯦꯜꯒꯤ ꯄꯥꯎꯗꯝꯐꯝꯅꯤ ꯑꯏꯪꯕꯤ ꯂꯦꯝꯕꯗꯁꯨ ꯇꯝꯖꯩ ꯑꯗꯨꯕꯨ ꯊꯃꯣꯏꯗ ꯂꯩꯕ ꯅꯨꯡꯁꯤꯕꯒꯤ ꯄꯥꯎꯗꯝ ꯑꯗꯨ ꯃꯥꯒꯤ ꯂꯣꯏꯅꯕꯤ ꯑꯏꯪꯕꯤꯗ ꯇꯝꯖꯩ ꯅꯤꯡꯊꯧꯅ ꯊꯥꯖꯕꯨ ꯊꯥꯖꯕ ꯉꯝꯗꯕꯅ ꯑꯆꯦꯠꯄ ꯋꯥꯐꯝ ꯑꯃꯠꯇ ꯇꯝꯗꯦ ꯑꯏꯪꯕꯤꯅꯁꯨ ꯅꯤꯡꯊꯧꯒꯤ ꯑꯌꯥꯕ ꯌꯥꯎꯗ ꯋꯥꯍꯩ ꯑꯃꯠꯇ ꯀꯅꯥꯗꯁꯨ ꯇꯝꯊꯣꯛꯆꯗꯦ ꯃꯥꯒꯤ ꯃꯕꯨꯛꯇꯒꯤ ꯇꯥꯖꯕ ꯃꯆꯥꯅꯨꯄꯤꯗꯁꯨ ꯇꯝꯊꯣꯛꯇꯕꯅꯤ ꯅꯣꯡꯗꯥꯏꯔꯦꯝꯕꯕꯨ ꯃꯍꯥꯛ ꯂꯩꯇ꯭ꯔꯤꯉꯩ ꯇꯝꯊꯤꯅ ꯇꯧꯕꯤꯔꯝꯕꯗꯨꯒꯤ ꯉꯁꯤ ꯐꯥꯎꯕ ꯊꯥꯖꯒꯤ ꯃꯅꯥꯛꯇ ꯆꯪꯈꯤꯗ꯭ꯔꯕꯅꯤ ꯅꯤꯡꯊꯧ ꯂꯩꯁꯅꯥꯒꯤ ꯁꯪꯒꯥꯏꯗ ꯏꯆꯟ ꯍꯔꯥꯎ ꯍꯔꯥꯎ ꯆꯪꯂꯛꯄꯗ ꯐꯝꯗꯨꯅ ꯂꯩꯔꯝꯃꯤ ꯂꯩꯁꯅꯥ
ꯑꯩꯒꯤ ꯏꯃꯧꯁꯤ ꯃꯥꯏꯊꯣꯡ ꯃꯀꯥ ꯂꯥꯝꯃꯤ ꯏꯌꯥ ꯁꯅꯥꯅ ꯀꯔꯤ ꯍꯥꯏꯔꯛꯄꯒꯤꯅꯣ ꯅꯤꯁꯤꯗꯁꯨ ꯇꯝꯃꯨꯗꯅ ꯏꯆꯟꯗꯨ ꯂꯩꯁꯅꯥꯒꯤ ꯃꯅꯥꯛ ꯆꯪꯁꯤꯜꯂꯒ ꯐꯝꯊꯩ ꯁꯅꯥ ꯍꯣꯡꯕꯅ ꯄꯣꯛꯆꯕ ꯃꯆꯥ ꯅꯤꯡꯉꯣꯜꯅꯤ ꯈꯪꯂꯛꯄꯗꯒꯤ ꯂꯩꯁꯅꯥꯅ ꯏꯆꯟꯕꯨ ꯃꯆꯥꯒꯨꯝ ꯈꯟꯈ꯭ꯔꯕꯅꯤ ꯏꯆꯟꯒꯤ ꯇꯨꯝꯕ ꯆꯥꯕꯗꯒꯤ ꯍꯧꯗꯨꯅ ꯄꯨꯝꯅꯃꯛ ꯃꯥꯅ ꯁꯦꯟꯅꯕ ꯍꯧꯈ꯭ꯔꯕꯅꯤ ꯏꯆꯟꯁꯨ ꯂꯩꯁꯅꯥꯅ ꯃꯉꯣꯟꯗ ꯅꯨꯡꯁꯤꯅ ꯂꯣꯏꯅꯕꯤꯕ ꯃꯇꯧꯁꯤꯗ ꯏꯀꯣꯏ ꯀꯣꯏꯗ ꯇꯝꯊꯣꯔꯛꯏ ꯃꯥꯅ ꯀꯣꯏꯕ ꯄꯨꯕꯤꯔꯤꯕ ꯅꯈꯣꯏ ꯑꯅꯤ ꯌꯥꯝ ꯇꯣꯏꯅ ꯈꯠꯅꯩ ꯍꯥꯏꯅ ꯇꯥꯌꯥꯜꯅꯗꯦ ꯈꯠꯅꯩ ꯃꯥꯅ ꯑꯗꯨꯝ ꯈꯠꯅꯕ ꯍꯧꯏ ꯀꯞꯄꯅ ꯑꯩꯅ ꯑꯗꯨꯝ ꯀꯞꯄꯤ ꯀꯔꯤꯒꯤ ꯀꯞꯄꯤꯅꯣ ꯅꯪꯅ ꯀꯞꯄꯒꯤꯅꯤ ꯃꯥꯅ ꯈꯠꯅꯕ ꯍꯧꯔꯤꯗꯣ ꯅꯪꯕꯨ ꯀꯞꯍꯜꯂꯒ ꯃꯥꯅ ꯊꯦꯝꯕꯗꯣ ꯃꯉꯣꯟꯗ ꯅꯨꯡꯉꯥꯏꯔꯝꯗꯣꯏꯅꯤ ꯏꯆꯟꯗꯨ ꯂꯩꯁꯅꯥꯗ ꯀꯤꯔꯛꯏ ꯈꯪꯗꯦ ꯑꯗꯨꯏꯔꯥ ꯑꯗꯨꯝ ꯀꯞꯅꯕ ꯋꯥ ꯌꯥꯝ ꯉꯥꯡꯉꯤ ꯑꯍꯤꯡꯁꯨ ꯑꯗꯨꯝ ꯀꯞꯍꯜꯂꯤ ꯑꯗꯨꯒ ꯃꯥꯅ ꯁꯤꯊ ꯅꯣꯛꯂꯒ ꯂꯩꯗꯣꯏꯕ ꯉꯁꯤꯁꯨ ꯀꯞꯊꯣꯛꯄꯅꯤ ꯄꯨꯛꯅꯤꯡ ꯅꯨꯡꯁꯤꯕꯒꯤ ꯃꯥꯅ ꯑꯩꯉꯣꯟꯗ ꯋꯥ ꯃꯌꯥꯝ ꯂꯣꯠꯂꯤ ꯑꯩꯕꯨ ꯑꯄꯪꯕ ꯁꯤꯔꯤꯅꯤ ꯂꯩꯁꯅꯥꯗꯨ ꯏꯆꯟꯒꯤ ꯃꯇꯧꯗ ꯊꯋꯥꯏ ꯇꯥꯅ ꯅꯣꯛꯆꯔꯛꯏ ꯅꯨꯄꯥꯒꯤ ꯀꯗꯔ ꯅꯨꯄꯤꯅ ꯀꯩꯗꯧꯅꯨꯡꯗ ꯈꯪꯂꯣꯏ ꯅꯨꯄꯥꯒꯤ ꯊꯃꯣꯏ ꯈꯣꯏꯃꯨꯒꯤ ꯄꯨꯛꯆꯦꯜ ꯍꯥꯏꯅꯔꯤꯕꯅꯤ ꯀꯦꯁꯤꯟꯕ ꯂꯦꯞꯀꯅꯨ ꯅꯪꯉꯣꯟꯗ ꯉꯥꯎꯍꯜꯂꯨ ꯃꯃꯤꯠ ꯆꯣꯏꯍꯟꯒꯅꯨ ꯋꯥꯉꯝ ꯄꯥꯈꯪ ꯄꯨꯝꯕ ꯃꯃꯤꯠ ꯉꯥꯎꯕꯅꯤ ꯅꯗꯧꯁꯅ ꯀꯌꯥꯁꯨ ꯅꯨꯄꯤ ꯑꯅꯤ ꯁꯨꯔꯤꯕꯁꯤꯅꯤ ꯏꯅꯤꯡꯊꯧ ꯑꯗꯨꯁꯨ ꯃꯉꯥꯏ ꯆꯞ ꯃꯥꯟꯅꯩ ꯑꯩꯈꯣꯏꯒꯤ ꯄꯤꯕꯥꯁꯤꯡꯗꯤ ꯅꯨꯄꯤ ꯂꯣꯟꯗꯕ ꯌꯥꯎꯒꯟꯗꯦ ꯑꯇꯥꯡꯕꯅꯤ ꯅꯨꯄꯤ ꯂꯣꯟꯗꯕ ꯄꯤꯕꯥꯗꯤ ꯃꯥꯁꯨ ꯑꯇꯥꯡꯕ ꯄꯤꯕꯥ ꯑꯣꯏꯍꯟꯅꯤ ꯉꯁꯤꯁꯨ ꯃꯥꯅ ꯑꯩꯉꯣꯟꯗ ꯅꯨꯄꯤ ꯂꯣꯟꯒꯅꯤ ꯍꯥꯏꯅꯤ ꯑꯩ ꯁꯤꯈ꯭ꯔꯒ ꯑꯇꯣꯞꯄ ꯅꯨꯄꯤ ꯊꯤꯅꯤꯁꯨ ꯍꯥꯏ ꯑꯩ ꯌꯥꯝ ꯁꯥꯎꯅꯤꯡꯉꯤꯅꯦ ꯁꯤ ꯂꯛꯅꯔꯤꯅꯤꯗ ꯆꯠꯂꯣ ꯉꯥꯏꯍꯥꯛ ꯄꯣꯊꯥꯔꯣ ꯑꯗꯨꯒꯅꯦ ꯆꯥꯛꯁꯪꯗ ꯂꯥꯛꯑꯣ ꯍꯣꯏꯅꯦ ꯁꯤ ꯅꯣꯡꯗꯥꯏꯔꯦꯝꯕꯗꯨꯁꯨ ꯈꯨꯗꯣꯝꯕꯤꯗ ꯍꯨꯔꯨ ꯑꯣꯡꯂꯒ ꯆꯪꯂꯛꯄꯗ ꯏꯅꯥꯎꯕꯒ ꯇꯌꯥꯜꯒ ꯁꯣꯐꯥꯗ ꯍꯤꯞꯇꯨꯅ ꯂꯩꯔꯝꯕꯗꯩ ꯐꯨꯛ ꯍꯧꯒꯠꯇꯨꯅ ꯐꯝꯂꯛꯏ ꯃꯆꯤꯟ ꯌꯥꯎꯕ ꯏꯅꯥꯎꯕꯅ ꯈꯨꯠ ꯈꯠꯇꯨꯅ ꯀꯧꯁꯤꯜꯂꯤ ꯍꯣꯃꯣꯔꯦꯝꯕ ꯍꯟꯗꯤ ꯍꯜꯂꯛꯏꯕꯣꯏꯔꯦ ꯂꯥꯎꯁꯤꯗ ꯀꯩꯅꯣ ꯏꯕꯨꯡꯉꯣ ꯆꯒꯠꯅꯕ ꯅꯣꯡꯗꯥꯏꯔꯦꯝꯕ ꯆꯪꯁꯤꯜꯂꯛꯇꯨꯅ ꯐꯝꯊꯔꯛꯏ ꯇꯌꯥꯜꯗꯤ ꯂꯦꯡꯊꯣꯛꯈ꯭ꯔꯦ ꯑꯅꯤꯗꯨꯅ ꯉꯥꯡꯅꯕ ꯇꯥꯗꯨꯅ ꯑꯈꯨꯕ ꯃꯤꯠꯇꯣ ꯈꯨꯖꯤꯟꯗꯨꯅ ꯂꯩ ꯏꯅꯥꯎꯕꯅ ꯈꯣꯟ ꯈꯔ ꯋꯥꯎꯔꯞꯅ ꯏꯕꯣ ꯅꯪ ꯅꯨꯄꯤꯅ ꯀꯧꯕꯅꯤ ꯅꯪꯅꯗꯤ ꯀꯧꯔꯛꯀꯅꯨꯅ ꯑꯁꯨꯛ ꯀꯨꯏꯕꯁꯦ ꯑꯊꯤꯕ ꯃꯤꯡꯗꯨ ꯇꯥꯔꯒ ꯂꯥꯛꯄꯅꯤ ꯉꯁꯤꯗꯩ ꯇꯥꯕ ꯂꯦꯞꯆꯔꯒꯦ ꯅꯇꯨ ꯁꯛꯇꯥꯗꯨꯒ ꯑꯎꯕ ꯈꯨꯗꯤꯡ ꯈꯠꯅꯕ ꯍꯧꯗꯣꯔꯕꯅꯤ ꯅꯤꯡꯁꯤꯡ ꯐꯨꯔꯛꯄ꯭ꯔꯥ ꯈꯪꯄꯣꯠꯇꯦ ꯅꯪꯁꯨ ꯑꯩꯉꯣꯟꯗ ꯍꯣꯃꯣꯔꯦꯝꯕ ꯀꯧꯔꯤꯗꯨꯗꯤ ꯃꯇꯥꯡꯅ ꯃꯇꯝꯅ ꯐꯤꯕꯝꯅ ꯌꯥꯗꯕꯩ ꯅꯨꯄꯥ ꯊꯣꯛꯇꯕ ꯌꯥꯝ ꯁꯣꯟꯖꯕ ꯁꯥꯔꯨꯕꯩ ꯀꯧꯈꯤꯕꯅꯤ ꯅꯨꯄꯥ ꯊꯣꯛꯑꯦ ꯈꯪꯅꯔꯁꯤꯗꯁꯨ ꯑꯩꯉꯣꯟꯗ ꯍꯣꯃꯣꯔꯦꯝꯕ ꯀꯧꯔꯤꯈꯩꯅꯦ ꯑꯩꯁꯨ ꯅꯉꯣꯟda ꯆꯒꯠꯅꯕ ꯑꯗꯨꯝ ꯀꯧꯈꯤꯅꯤ ꯆꯤꯟ ꯄꯦꯔꯦ ꯍꯣꯃꯣꯔꯦꯝꯕ ꯀꯧꯅꯤꯡ ꯀꯧ ꯅꯪ ꯋꯥ ꯂꯧꯗꯦ ꯏꯅꯥꯎꯕꯅ ꯑꯃꯨꯛ ꯑꯩꯈꯣꯏ ꯏꯇꯩ ꯏꯅꯥꯎꯁꯨ ꯃꯅꯤꯄꯨꯔ ꯇꯨꯔ ꯆꯠꯂꯨꯔꯕꯅꯤ ꯈꯨꯔꯥꯏꯗꯁꯨ ꯐꯅ ꯀꯨꯏꯅ ꯂꯩꯔꯨꯔꯦ ꯅꯣꯏꯅꯤꯅ ꯍꯧꯖꯤꯛꯇ ꯍꯜꯂꯛꯏꯁꯤꯅ ꯀꯩꯗꯧꯔꯤꯕ ꯅꯪꯗꯤ ꯆꯥꯛꯑꯝꯅꯤꯅꯦ ꯔꯣꯃꯥꯟꯁ ꯇꯧꯕ ꯍꯩꯇꯕ ꯅꯣꯏꯒ ꯀꯤꯡ ꯑꯣꯐ ꯔꯣꯃꯥꯟꯁ ꯑꯣꯏꯔꯤꯕ ꯑꯩꯈꯣꯏ ꯏꯇꯩ ꯏꯅꯥꯎꯒ ꯀꯩꯗꯧꯅꯣ ꯃꯥꯟꯅꯕ ꯈꯛ ꯌꯥꯔꯣꯏ ꯅꯨꯡꯁꯤꯕ ꯍꯧꯈꯤꯕꯗ ꯐꯥꯎꯈꯤꯕ ꯏꯍꯨꯜꯗꯨꯗꯩ ꯃꯌꯦꯡ ꯇꯥꯗ ꯉꯁꯤꯁꯨ ꯃꯥꯕꯨ ꯅꯨꯡꯁꯤꯔꯤ ꯑꯗꯨꯅ ꯃꯥꯕꯨ ꯁꯥꯎꯍꯜꯂꯒ ꯑꯩꯅ ꯊꯦꯝꯕ ꯃꯉꯣꯟꯗ ꯈꯠꯅꯍꯧꯔꯕꯒ ꯅꯨꯡꯉꯥꯏꯖꯕ ꯃꯁꯤꯗꯩ ꯍꯦꯟꯕ ꯔꯣꯃꯥꯟꯁ ꯃꯈꯜ ꯀꯌꯥꯅꯤ ꯅꯣꯏꯅ ꯑꯩꯈꯣꯏꯗꯒꯤ ꯊꯥꯛ ꯌꯧꯕ ꯉꯝꯂꯔꯣꯏ ꯂꯋꯔ ꯔꯣꯃꯥꯟꯁꯀ ꯍꯥꯏꯌꯔ ꯔꯣꯃꯥꯟꯁꯀ ꯑꯅꯤꯒꯤ ꯈꯦꯠꯅꯕ ꯈꯪꯗ꯭ꯔꯗꯤꯅꯦ ꯋꯥꯍꯪ ꯌꯥꯝ ꯍꯪꯀꯅꯨ ꯇꯨꯃꯤꯟ ꯂꯩꯌꯨ ꯌꯥꯝ ꯍꯥꯏꯌꯔ ꯔꯣꯃꯥꯟꯁꯅꯤꯀꯣ ꯑꯩꯈꯣꯏ ꯁꯅꯥ ꯏꯕꯨꯡꯉꯣ ꯈꯣꯏ ꯑꯍꯣꯏ ꯔꯣꯃꯥꯟꯁ ꯇꯝꯅꯤꯡꯉꯗꯤꯅꯦ ꯅꯕꯨꯡꯉꯣꯗ ꯇꯝꯖꯕ ꯌꯥꯅꯤ ꯑꯦꯗꯃꯤꯁꯟ ꯐꯤ ꯂꯧꯔꯣꯏ ꯀꯣꯔꯁ ꯐꯤꯁꯨ ꯂꯧꯔꯣꯏ ꯌꯥꯔꯦ ꯏꯕꯨꯡꯉꯣ ꯋꯥꯔꯦ ꯌꯥꯝ ꯄꯛꯁꯤꯜꯂꯛꯇ꯭ꯔꯦꯕ ꯅꯄꯥꯅ ꯐꯨꯕꯩ ꯗꯥꯛꯐꯝ ꯀꯣꯛꯄ ꯍꯧꯔꯛꯏꯕ ꯅꯃꯥꯏꯗꯣ ꯗꯥꯛꯐꯝ ꯊꯝꯕꯤꯌꯨꯔꯣ ꯅꯇꯨꯅ ꯀꯤꯅꯕ ꯇꯨꯃꯤꯟ ꯂꯩꯔꯝꯕ ꯇꯌꯥꯜꯗꯣ ꯏꯅꯥꯎꯕꯕꯨ ꯌꯦꯡꯂꯒ ꯇꯞꯅ ꯍꯥꯏꯗꯣꯔꯛꯏ ꯅꯣꯡꯗꯥꯏꯔꯦꯝꯕꯅ ꯍꯤꯡꯆꯥꯕ ꯑꯣꯟꯈ꯭ꯔꯁꯨ ꯏꯆꯟꯅ ꯑꯗꯨꯝ ꯅꯨꯡꯁꯤꯅꯤ ꯏꯕꯨꯡꯉꯣ ꯃꯤ ꯍꯤꯗꯥꯛ ꯀꯌꯥꯝ ꯆꯥꯅꯕꯅꯤ ꯅꯪꯅ ꯍꯦꯟꯖꯤꯟꯕ ꯉꯝꯃꯣꯏꯀꯣ ꯏꯆꯟ ꯍꯣꯏ ꯃꯑꯣꯡ ꯃꯥꯟꯗꯅ ꯔꯣꯃꯥꯟꯁ ꯌꯥꯝ ꯍꯩꯕꯅꯤ ꯏꯔꯥꯡ ꯌꯥꯝ ꯍꯩꯕꯅꯦꯕ ꯑꯗꯨꯅꯅꯤ ꯃꯁꯤ ꯅꯨꯄꯥꯁꯦ ꯈꯔꯛ ꯂꯥꯛꯁꯤꯟꯈ꯭ꯔꯤꯁꯦ ꯅꯣꯏ ꯁꯅꯥꯊꯣꯏꯅ ꯏꯆꯟ ꯌꯧꯕ ꯉꯝꯃꯣꯏ ꯏꯁ ꯏꯆꯟꯕꯣ ꯄꯛꯇ꯭ꯔꯦꯀꯣ ꯄꯪꯍꯥꯏ ꯍꯥꯏꯖꯤꯜꯂꯛꯀꯅꯨ ꯅꯣꯡꯗꯥꯏꯔꯦꯝꯕꯅ ꯈꯧꯗꯦꯝꯂꯒ ꯍꯧꯒꯠꯂꯛꯏ ꯀꯔꯤꯅꯣ ꯀꯥꯟ ꯆꯥꯗꯅ ꯈꯧꯗꯦꯝꯃꯤꯗ ꯏꯅꯥꯎꯕꯅ ꯍꯥꯏꯔꯛꯄꯅꯤ ꯇꯌꯥꯜꯁꯨ ꯍꯥꯏꯗꯣꯔꯛꯏ ꯍꯣ ꯈꯧꯗꯦꯝꯅꯕ ꯇꯧꯔꯗꯤ ꯈꯧꯗꯦꯝꯕ ꯇꯥꯕ ꯋꯥ ꯌꯥꯝ ꯉꯥꯡꯒꯅꯨꯀꯣ ꯏꯆꯟ ꯑꯔꯥꯏꯕ ꯅꯨꯄꯤ ꯃꯆꯥ ꯅꯠꯇꯦ ꯐꯔꯛ ꯌꯥꯝ ꯇꯥꯕꯅꯤ ꯇꯧꯒꯦꯗ ꯉꯝꯕꯅꯤ ꯃꯤ ꯌꯥꯝꯕꯨꯡ ꯅꯣꯡꯗꯥꯏꯔꯦꯝꯕꯒꯤꯗꯃꯛ ꯀꯠꯊꯣꯛꯂꯕꯤ ꯏꯆꯟ ꯏꯅꯥꯎꯕ ꯄꯤꯁꯨꯝ ꯁꯨꯛꯂꯛꯏ ꯏꯆꯟꯅꯕꯣ ꯅꯪꯁꯨ ꯉꯥꯛꯂꯝꯒꯅꯦꯕ ꯑꯩꯁꯨ ꯉꯛꯏꯕꯅꯤ ꯄꯥꯈꯪ ꯑꯣꯏꯔꯝꯗ꯭ꯔꯕ꯭ꯔꯥ ꯈꯪꯄꯣꯠꯇꯦ ꯅꯣꯡꯗꯥꯏꯔꯦꯝꯕꯁꯨ ꯏꯆꯟꯒꯤꯗꯃꯛ ꯋꯥ ꯉꯥꯡꯂꯛꯏ ꯑꯩꯉꯣꯟꯗ ꯉꯥꯡꯅꯤꯡꯕ ꯉꯥꯡꯉꯁꯨ ꯑꯉꯥꯡꯗꯨꯗ ꯐꯠꯇꯕ ꯈꯟꯒꯅꯨ
Arubi singum tarubi magni. Ay bulang na wada ka henjalakan. Nuini gi wari do ay na jay ching na bani. Nachin forchilo. Wai sing do Huirem laga pikaw hum laga ka khatkre. Tayal na inaw bada hayawi. Ichan sok pada suya yadre mase. Konung shida ichan na hek laki baday mana tawba satra mayam do. Ay ngaw chen ki tawba ni. Ay ni khangway amani khangway. Lawaga khongmaga angang do mana chay ngang badi yabani. Mini ngang uradi amukta tawram lido ni. Adubudi engon da su ngang ini. Mana ngang ini taba yari bro yung. Karan taba sar su magi samla ama pao tinglam bayaro isin. Duga lam yam wana hotna krab ni. Hek sweb da lalup sukaba wasu wasasu saba. Mana su thadaba. Ining thogi mi wasu taba. Konung dalaiti. Machanu pasina teda chayba. Mi mapa machani khanarasu saunarasu. Nushinadrasu amana magyam ki along na bani. Mapa mi phatta dusu macha se mana phubadi hai. Mi ni phubadi mai pi ma saptram da pai ri. Konung se thak thak ni. Mi ni fuale na ngasa se saubiri bani. Imal ga su saunai kauna de habra kanong hairi. Hoi hoi sangi ngasi dai di spy oirer. Bodyguard oirer su phone sinarani amuk han na warar. Noina waba na makhalamani sor kufunamani ichanna minute amda sor ke ara goli phone masing thiri bani. Ho yare potharo ekhoi ni gi thone bodyguard ki bunsi ni laibok ta tamlamba ibani sarak palai tu na ma gi bodyguard oiro na thara awani ko pento ai su pothaba chale taya sumagi ka tamna lak laga famri tumin wakhala da taw tu ne leri tumin legan batayal gi thamoi bo thodok laga awa nungai hangbi na ba kana su leide madom tarak pamikupta mittagi pirang chinthari khudom bi du na mabido fattai thoksei masana masaba themjin na bohonari chokthara bakhazai do momon minok tamna bohonazai tayalgi thamoi da karam bawa ba phumduna thamliba langbal thalo shinkri mera thayok silagle sanare ko bileirang na phugai na maka fanna satli Lairang ma ki dama mapu mana semlamba thani mera tha kaune lairang ma bu mipum khuding na mera tha gi sanare mana lai sa tamlak pada ningsing hali na hona na chingmi tami majin manawni kaina bayaroi lakna bayaroi Manipuri imagi machani imagi tampakta punna chen chongduna sanari bani sangai amagi manungda imai pagi mathada Nauthi saduna hinglakpa machin manaw matamgi matung inna chawba sare pharaktuna magi punsi semkhiduna tongan basangai de hingnakhi hingnabagi lanfamda hawkiba punsi kauthokurabusu aigi horak phong basangai bu ningsingdaba taibang kana shu leiramloi nungsibani miyoi mapo mera thana lakpada chingmi tammi animaksu Puari gi wari ningsingduna machin manaw oibagi mari chatsinaba mera thawmei thanba mera wahing bagi thoram pangthoktuna lakli ngasi su yorakli mera wahing banumit sanalai baksin mathongna semsari yumthong khuding mera thawmei thanaba semsari ningthau remna kanglei paksada ningthau oiduna palakpadagi tampaki mafam singdagi hendok laga chingi mafam khuding dasu mera wayung bagi thoram pangthok hanki sana konung dasu thoram si pangthokli konung gi yumthong khuding maira thawmei thali chanabi ama oina numit sigi ya changbada electric mengal pum muthalli ahing chupa mutkani border boundary da ahing chupa security na ngak selaga mengal wang na chingkhatlaga thali khorak hangdana miyoi kayana mengal gi fasaba ying bathorakli Ningthaurel sule magaloina na maingal ying bathorakli ningthona phaje ningthise asukki matik Manipur iman hakse awat palai tabalamdamni yingli makhai pende mapok khuding imanangi tampak ta ona thoina sana jage ching da hoba pamelna ningthiza bahenbra mahinde tam da hoba pamel so matik magun chawi tam da sat palairang tana maphazabra Ching da sat palairang su ningthise loktak iyai da sat pa tharo thamba siroi ching da sat pa siroi lili ani gi mafaza
जुको लिली की फजबना तंफा थिल्लिबनी कोंबिरे माना महेंब्रा महेंदे इंगेले माना मताब्रा मतादे निंगथीसे निंगथौरेल ऐगी सना लेबाक मणिपुर लेम्बसु तामलबा चिंगी लमदंबो येंगदुना हाइरई मणिपुर इमागी फजबा इनिंगथौना सेमगतजबनी पुंगतोय तोयना मांगलुरगदब लमदम सिबो इनिंगथौना कनबीबनी लेम्बा अदुंगे मेरा वायुंबा नुमित्ता ऐगी सीजना येतकी नापदा सनारै नाचोम थेतुना ऐगी ओइदा लेपखिबदो मतमगी इरोनुंगदा लुपख्रेको नोकमी ऐबु येंगजखिबा मागी नुंसी मिटिंग अदो ngasidi uba fangkidre लेम्बदा सुखथरई निंगथौगी अवाबा मतौदा यम्बो सनारै चिनबसे पक्सब्रा येंगो तारकलिबदो इचनगी खोंजेलनी लेम्बगा निंगथौगा पुन्ना येंगथोकलुई इचनना ओइगी नापदा सनारै थेटलगा नोंदाइरेंबदा हंगलंबनी नोंदाइरेंबसु फजै हाइबगी इंगित तौरी नुपीदु चेंसलक्तुना इखतखतना इंगित तौरो हाइदे यम्बुंगी लुम लाउबा खोंजेलदुना फजै हाइरो हाइबनी हाइद्रगा लौथोखरगे नाचोमसे लौथोगनो थेलो फजै यामना नंगोंदगी हेनबा लैद्रे सना मचुगी सनारै नाचोमदो लाइवक फै नंगी नापदा तांजबगी अंगांग अनिदुगी मतौदा लेम्बदो माइ लुकथखी निंगथौरेलदो नाकोंदा नोंदाइरेंबा पोकपिना हाइखिबदो तारई यम्बुंगना येंगबिद्रबदी ऐबु कनाना येंगबिगनी यम्बुंगीदमक केजबनी यम्बुंगीदमक लैतिंगजबनी यम्बुंगी चिमालना फजै हाइबियो यम्बुंगी मिटना नुंसीना येंगबियो मपी इराजेल इनिंगथौ नोकमी तौदुना इचन हाइरिबदुसु तारई ऐसु लाइबक फै यम्बुंगी थमोइदा सातपा फंगजबा यम्बुंगना ऐबु नुंसीबिरी ऐना नंग नुंसीदे हाइरक्लदि कमदौबा कैसु खनबिरोय नुंसीदे अमुक्तंग हाइरक्लसो थांगनबा मिकुप्ता ऐ नंगबु नुंसी हाइनने ऐंगोंदा कोइतान तानदो लैरदबो केम खनबिदे ए नोकचै नोंदाइरेंबदो निंगथौसु मचांगी हराउबा माइथोंग उरगा मपी इरा चेना येंगलमलगा माइ लैदुना चटख्रे नोंदाइरेंबगी संगाइदा लाक्चबनी निंगथौ अदुबु अंगांग अनिदुगी मतौदा येलंबा तौदा हनख्रे सुमांगदा हौरिबा सनारै मखोंदनी अनिदु इरांग तौनरमलिबदो इचनदा वा सत सेमदोरई नहान हियांगनु बिदा नुपी मयामना यामुंदा फजै ngawi हाइनबदो ऐ केम साउनिंगे मचिनसिंदो थुगाइनिंगिबनी यामुंगदा येंखिबन ममितसिंदो कोथोकसिरा खनखिबनी यामुंगना थोइखिबगी हराउबगा चंखिदबनी वालो लंबगी साउनिंगबगा नुपी अखतपी मयामना येंगबगी साउनिंगबगा थवाई प्रोक चाखिबनी ए ऐदिबको याम नोकनिंगलंगनी ये आइजिदना अमुक्तैबा लोइरे याम्बोंग मजाइबुंगोना टेक्स्ट पाबा ngamdre नंगोंदा कनाना पाबियो हाइगे ऐना पाद्रबा टेक्सिंगदो नंगना नथौ लैथगै पाबिरिबा मोइनदि ऐना पाबिरमनी खलमदोइनि मखाताना पादो एरदि पासवा सिंदोनी नखुत्ता याना ठक्कदबनी ऐगे अकाउंट नंगना कुसी तौबा अदुगा नंगे अकाउंट पासवर्ड सिंदोकेन हाइबा सिमिना दौ थबकनी नोंदाइरेंबा अमुक्सु नोंथोरई याम नोकनिंगक्तोरी नंगसिदे कमाइ तौदोरी माय अकाउंट माय रूल योर अकाउंट योर रूल तौराबा नबुक होगाइरे माय अकाउंट योर रूल योर अकाउंट माय रूल सिदा लोइनरे नंगी पुनसिसु ऐना रूल तौनी ऐगी पुनसिसु नंगना रूल तौजो कइनो ऐ ज्ञान तादेको तारोय नंगदि तारोय येंगबिनबा ताबिनबा मयाम लैरबनिना होइबेमा पृथ्वी पुम्मना ऐंगोंदा येंगअसुने ऐनिदि नंगोंदा खक्ता येंगदोरिबनी मसिना रूल वाफम यानरसे अतै कना अमतदा येंगलोय अमुक्सु हाइरे यामुंग नोंदाइरेंबगिदि इचन सीजा लैजरे राशि याउदे इबेमा इसन लैस्नाना कौरकपनी नेजे लैस्नादो मिट कुबलई नोंदाइरेंबदो लक्नगी इंगित तौरईबनी मखोय अनिगी मरीदो लैस्नाना खंख्रे खंगजद्रिबा नोंदाइरेंबदो इपा पाखली लैस्नादो तपना चंगसिलक्तुना नोय अनी कैदौरमलिबनो नेसी मैंगाल सुमिंगलमलिबा इचन खुमलकपनी लैस्नादो नोंदाइरेंबबु लक्नबा हौरई सना पाखंग सुफारगले
ꯅꯦꯁꯤ ꯏꯃꯧ ꯊꯤꯕ ꯍꯧꯔꯕꯅꯤ ꯏꯌꯥ ꯁꯅꯥꯒꯤ ꯏꯃꯧ ꯁꯤꯖꯗꯤ ꯅꯦꯁꯤꯅ ꯄꯥꯝꯖꯕ ꯊꯤꯗꯧꯔꯤꯕꯅꯤꯀꯣ ꯅꯦꯁꯤ ꯇꯜꯂꯤꯗ ꯑꯩ ꯅꯨꯄꯤ ꯊꯤꯅꯤꯡꯗ꯭ꯔꯤ ꯅꯣꯡꯗꯥꯏꯔꯦꯝꯕꯒꯤ ꯃꯇꯧꯗ ꯏꯆꯟ ꯅꯣꯛꯅꯤꯡꯕ ꯄꯣꯛꯂꯛꯏ ꯑꯗꯨꯕꯨ ꯈꯥꯡꯖꯤꯜꯂꯒ ꯅꯨꯡꯉꯥꯏꯇꯕ ꯃꯇꯧꯗ ꯂꯩꯁꯤꯟꯅꯤ ꯂꯩꯁꯅꯥꯗꯣ ꯁꯥꯊꯤꯕ ꯁꯥꯔꯛꯏ ꯍꯦ ꯑꯗꯨ ꯑꯗꯥ ꯊꯤꯕ ꯌꯥꯔꯣꯏꯀꯣ ꯅꯦꯁꯤꯗꯤ ꯁꯥꯎꯒꯗꯕꯅꯤ ꯑꯩꯒꯤ ꯃꯥꯌꯣꯛꯇ ꯂꯦꯞꯂꯛꯂꯕꯗꯤ ꯅꯪ ꯑꯩꯕꯨ ꯐꯠꯇꯦ ꯍꯥꯏꯒꯅꯨ ꯅꯦꯁꯤ ꯅꯣꯡꯗꯥꯏꯔꯦꯝꯕꯗꯣ ꯃꯅꯦꯕꯨ ꯈꯪꯀꯧ ꯀꯧꯔꯛꯏ ꯏꯆꯟꯕꯨꯁꯨ ꯄꯥꯈꯠꯅ ꯌꯦꯡꯂꯛꯏ ꯏꯆꯟꯗꯣ ꯁꯨꯛꯊꯕ ꯁꯥꯁꯤꯟꯅꯩ ꯏꯆꯟꯒꯤ ꯁꯨꯛꯊꯕ ꯃꯇꯧꯗ ꯅꯣꯡꯗꯥꯏꯔꯦꯝꯕꯅ ꯇꯍꯥ ꯅꯦꯁꯤ ꯑꯩꯅ ꯄꯥꯝꯖꯕ ꯅꯨꯄꯤ ꯂꯧꯖꯒꯦ ꯁꯛꯈꯪꯗꯕꯤ ꯅꯨꯄꯤꯒ ꯂꯩꯃꯤꯟꯅꯕ ꯉꯝꯃꯣꯏ ꯇꯨꯀꯥ ꯇꯨꯀꯤ ꯌꯥꯝ ꯊꯤꯒꯅꯨ ꯆꯩ ꯆꯥꯒꯅꯤꯀꯣ ꯅꯪꯅ ꯅꯅꯤꯡ ꯄꯪꯇꯧ ꯇꯧꯕ ꯌꯥꯕ꯭ꯔꯣ ꯅꯨꯄꯤꯕꯨ ꯊꯦꯡꯅꯕ ꯑꯃ ꯍꯦꯛꯇ ꯄꯥꯝꯃꯤ ꯅꯨꯡꯁꯤ ꯍꯥꯏꯗꯨꯅ ꯂꯧꯕ ꯌꯥꯕ꯭ꯔꯣ ꯃꯤꯆꯝꯁꯨ ꯅꯠꯇꯦ ꯀꯣꯛꯁꯤ ꯀꯣꯛ ꯍꯠꯂꯒ ꯊꯤꯒꯗꯧꯔꯤꯕꯅꯤ ꯑꯁ ꯅꯦꯁꯤ ꯑꯩ ꯃꯗꯨ ꯋꯥ ꯃꯈꯥ ꯇꯥꯒꯅꯨ ꯇꯨꯃꯤꯟ ꯂꯩꯈ꯭ꯔꯦ ꯅꯣꯡꯗꯥꯏꯔꯦꯝꯕ ꯂꯩꯁꯅꯥꯗꯣ ꯏꯆꯟꯗ ꯑꯃꯨꯛ ꯑꯣꯟꯁꯤꯜꯂꯛꯏ ꯅꯨꯄꯤ ꯃꯆꯥ ꯅꯪꯁꯨ ꯅꯦꯁꯤꯅ ꯊꯥꯖ ꯌꯣꯟꯖꯕ ꯇꯧꯔꯒꯅꯤ ꯃꯗꯨ ꯌꯥꯔꯣꯏꯗ ꯅꯦꯁꯤ ꯅꯣꯡꯗꯥꯏꯔꯦꯝꯕꯅ ꯈꯪꯅ ꯍꯥꯏꯔꯛꯄꯅꯤ ꯏꯆꯟꯗꯨ ꯆꯤꯝꯕꯥꯜ ꯆꯞꯁꯤꯜꯂꯤ ꯂꯩꯁꯅꯥꯅ ꯁꯨꯛꯇꯨꯅ ꯀꯔꯤꯒꯤ ꯌꯥꯔꯣꯏꯗꯧꯔꯤꯕ ꯃꯤ ꯃꯁꯥꯒꯤ ꯑꯄꯥꯝꯕꯗ ꯂꯩꯖꯁꯅꯨ ꯅꯦꯁꯤꯅ ꯃꯥꯕꯨ ꯊꯥꯖ ꯌꯣꯟꯖꯕ ꯇꯧꯕꯤꯒꯅꯨ ꯃꯤ ꯃꯃꯥ ꯃꯄꯥꯅ ꯇꯧꯖꯁꯅꯨ ꯄꯥꯈꯠꯄꯅ ꯂꯣꯏꯈ꯭ꯔꯦ ꯅꯣꯡꯗꯥꯏꯔꯦꯝꯕꯗꯤ ꯉꯥꯡꯊꯣꯔꯛꯂꯤꯕ ꯋꯥꯁꯤꯗ ꯈꯪꯕ ꯉꯝꯂꯦ ꯂꯩꯁꯅꯥꯁꯨ ꯅꯣꯛꯅꯤꯡꯕ ꯄꯣꯛꯂꯛꯏ ꯑꯗꯨꯕꯨ ꯃꯌꯥꯕꯨ ꯂꯛꯅꯕ ꯂꯦꯞꯇꯦ ꯂꯩꯁꯅꯥ ꯑꯩꯅ ꯁꯤꯟꯕ ꯊꯕꯛꯇ ꯀꯅꯥꯅ ꯌꯦꯠꯄ ꯄꯤꯔꯛꯀꯅꯤ ꯏꯆꯟꯒꯤ ꯃꯃꯥ ꯃꯄꯥꯗꯒꯤ ꯃꯥꯕꯨ ꯑꯩꯅ ꯅꯤꯖꯗꯧꯔꯤꯕꯅꯤ ꯑꯁ ꯅꯦꯁꯤ ꯂꯣꯏ ꯁꯣꯏꯅꯔꯅꯤ ꯀꯔꯤꯅꯣ ꯁꯣꯏꯒꯗꯧꯔꯤꯕꯕꯣ ꯕꯦꯝꯃ ꯅꯪꯕꯨ ꯅꯦꯁꯤꯅ ꯍꯥꯏꯔꯤꯕꯁꯤꯗ ꯌꯥꯅꯤꯡꯗꯕ꯭ꯔꯣ ꯏꯆꯟꯁꯨ ꯅꯣꯡꯗꯥꯏꯕꯨ ꯂꯛꯅꯔꯒꯦ ꯈꯜꯂꯒ ꯑꯩꯒꯤꯗꯤ ꯅꯦꯁꯤꯅ ꯁꯤꯟꯕꯤꯕꯗꯣ ꯌꯥꯖꯒꯅꯤ ꯅꯣꯡꯗꯥꯏꯔꯦꯝꯕꯗꯨ ꯃꯤꯠ ꯂꯪꯊꯣꯔꯛꯏ ꯂꯩꯁꯅꯥ ꯍꯔꯥꯎꯅ ꯏꯃꯧꯇꯅꯤ ꯍꯥꯏꯕ ꯏꯟꯕ ꯍꯟꯅꯕ ꯇꯧꯔꯁꯤꯔꯥ ꯅꯦꯁꯤ ꯑꯩ ꯉꯥꯏꯍꯥꯛ ꯂꯩꯍꯧꯈꯤꯒꯦ ꯃꯩ ꯉꯥꯏꯍꯥꯛ ꯌꯦꯡꯂꯛꯈꯤꯒꯦ ꯀꯨꯏꯔꯛꯂꯅꯨꯀꯣ ꯍꯣꯏ ꯅꯦꯁꯤ ꯆꯠꯈ꯭ꯔꯦ ꯂꯩꯁꯅꯥꯗꯣ ꯃꯅꯦꯝꯁꯦ ꯆꯠꯈ꯭ꯔꯕꯗ ꯅꯣꯡꯗꯥꯏꯔꯦꯝꯕ ꯏꯁꯧ ꯍꯧꯔꯛꯏ ꯅꯋꯥ ꯌꯥꯝ ꯄꯥꯝꯕ꯭ꯔꯅ ꯅꯦꯁꯤꯗ ꯈꯪꯅꯕ ꯂꯩ ꯉꯝꯃꯣꯏ ꯍꯥꯏꯕ ꯀꯩꯗꯧꯒꯦ ꯏꯆꯟꯁꯨ ꯏꯁꯧ ꯂꯥꯡꯁꯤꯟꯅꯔꯛꯏ ꯅꯪꯗꯤ ꯍꯥꯏꯈꯤꯕ꯭ꯔꯣ ꯅꯦꯁꯤꯗ ꯑꯩꯒ ꯈꯪꯅꯩ ꯊꯧꯅꯥ ꯐꯅ ꯅꯪ ꯍꯥꯏꯕ ꯉꯝꯈꯤꯕ꯭ꯔꯕ ꯅꯪꯅ ꯍꯥꯏꯕ ꯉꯝꯗꯕꯗꯣ ꯑꯩꯉꯣꯟꯗ ꯍꯥꯏꯌꯨꯅꯦ ꯏꯟꯁꯤꯟꯕꯒꯤ ꯃꯔꯝꯁꯦ ꯀꯩꯅꯣ ꯍꯥꯏꯗ꯭ꯔꯁꯨ ꯑꯩꯗꯤ ꯅꯦꯁꯤꯅ ꯁꯤꯟꯕꯗ ꯌꯥꯕ ꯉꯝꯂꯣꯏ ꯍꯥꯏꯈ꯭ꯔꯤꯗꯨꯗꯤ ꯅꯪ ꯃꯗꯨ ꯍꯥꯏꯈꯤꯕ꯭ꯔꯣ ꯑꯆꯨꯝꯕ ꯁꯥꯔꯛꯀꯅꯣ ꯌꯥꯝꯕꯨ ꯑꯩꯅ ꯃꯁꯤ ꯊꯣꯛꯀꯅꯤ ꯍꯥꯟꯅꯗꯒꯤ ꯍꯥꯏꯗꯨꯅ ꯂꯥꯛꯄꯅꯤ ꯍꯧꯔꯛꯂꯦꯗꯅ ꯅꯪ ꯑꯩꯕꯨ ꯉꯥꯛꯊꯣꯛꯄ ꯉꯝꯗꯧꯔꯤꯕ꯭ꯔꯣ ꯑꯅꯤꯗꯨ ꯁꯪꯒꯠꯇꯨꯅ ꯉꯥꯡꯅꯔꯛꯄꯗ ꯗꯌꯥꯜꯒꯤ ꯏꯅꯥꯎꯕꯒ ꯊꯣꯔꯛꯇꯨꯅ ꯍꯪꯉꯤ ꯏꯅꯥꯎꯕꯅ ꯀꯩꯗꯧꯅꯔꯒꯦ ꯏꯅꯥꯎꯕ ꯃꯁꯤ ꯅꯨꯄꯤꯁꯦ ꯃꯋꯥ ꯌꯥꯝ ꯅꯥꯏꯅꯤꯡꯉꯤ ꯉꯁꯤ ꯆꯦꯜꯂꯅꯤ ꯀꯟꯊꯤ ꯊꯣꯛꯅ ꯍꯥꯏꯔꯛꯄꯅꯤ ꯃꯔꯨꯞ ꯑꯅꯤꯗꯨ ꯃꯃꯤꯠ ꯂꯪꯈꯠꯂꯛꯏ ꯏꯆꯟꯁꯨ ꯅꯣꯡꯗꯥꯏꯔꯦꯝꯕꯒꯤ ꯂꯦꯡꯕꯥꯜꯗ ꯏꯜꯂꯒ ꯆꯦꯜꯂꯣꯅꯦ ꯉꯝꯃꯗꯤ ꯆꯦꯜꯂꯣꯅꯦ ꯅꯪꯅ ꯆꯦꯜꯂꯒ ꯑꯩꯅ ꯌꯥꯒꯗ꯭ꯔꯣ ꯌꯥꯒꯦꯔꯥ ꯌꯥꯔꯣꯏꯔꯥ ꯆꯦꯜꯂꯅꯤ ꯍꯥꯏꯗꯤ ꯆꯦꯜꯂꯅꯤ ꯗꯌꯥꯜꯅ ꯇꯞꯅ ꯉꯥꯡꯅꯨꯗ ꯅꯣꯏꯅꯤꯕꯣ ꯇꯜꯂꯤꯍꯦ ꯁꯩꯇ ꯏꯆꯟ ꯐꯤꯡꯒꯠꯂꯛꯏ ꯗꯌꯥꯜꯅ ꯍꯥꯏꯔꯤꯗꯨ ꯇꯥꯕꯤꯗꯦ ꯅꯪꯅ ꯇꯧꯅꯤꯡꯕ ꯇꯧꯕ ꯌꯥꯒꯗꯕ ꯅꯨꯄꯤꯔꯣ ꯑꯩꯁꯦ ꯑꯗꯨꯃꯥꯏꯅ ꯇꯧꯔꯛꯑꯗꯤꯅꯦ ꯅꯪ ꯋꯥ ꯂꯧꯗꯦ ꯑꯩꯅ ꯅꯪ ꯅꯋꯥ ꯁꯨꯛꯂꯧ ꯂꯧꯗꯦ ꯑꯩꯒꯤ ꯏꯖꯠꯇ ꯇꯦꯝꯁꯤꯟꯅꯔꯛꯑꯗꯤꯅꯦ ꯑꯩꯅ ꯐꯅ ꯅꯨꯡꯁꯤꯕ ꯅꯨꯄꯥ ꯑꯣꯏꯔꯁꯨ ꯃꯋꯥ ꯂꯧꯗꯦ ꯌꯥꯝꯕꯨꯡ ꯑꯣꯏꯔꯁꯨ ꯅꯋꯥ ꯂꯧꯗꯦ ꯏꯅꯥꯎꯕꯅ ꯀꯩꯅꯣꯅꯤꯅꯦ ꯗꯌꯥꯜ ꯆꯪꯉꯁꯤ ꯁꯤ ꯌꯧꯔꯛꯑꯗꯤ ꯏꯕꯥꯅꯤ ꯁ꯭ꯋꯥꯏꯗ ꯂꯩꯒꯨꯝꯁꯤ ꯆꯤꯡꯗꯨꯅ ꯄꯨꯁꯤꯟꯈ꯭ꯔꯦ ꯅꯣꯡꯗꯥꯏꯔꯦꯝꯕꯁꯨ ꯏꯆꯟꯕꯨ ꯈꯨꯄꯥꯛꯅ ꯊꯥꯒꯦ ꯍꯥꯏꯅ ꯃꯈꯨꯠ ꯊꯥꯡꯒꯠꯂꯤ ꯅꯆꯤꯟ ꯃꯆꯥꯗꯣ ꯊꯨꯒꯥꯏꯌꯨꯔꯣ ꯊꯨꯒꯥꯏꯌꯨꯅꯦ ꯑꯩꯉꯣꯟꯗ ꯐꯨꯒꯦꯒ ꯇꯧꯏꯅꯦ ꯐꯨꯔꯣ ꯐꯨꯔꯣꯏ ꯐꯨꯗꯕ ꯌꯥꯔꯣꯏꯌꯦ ꯐꯨꯔꯣꯏꯕ ꯑꯩ ꯅꯉꯣꯟꯗ ꯐꯨꯕ ꯉꯝꯃꯣꯏ ꯉꯝꯗꯕ ꯌꯥꯔꯣꯏ ꯑꯩ ꯀꯃꯥꯏꯅ ꯑꯁꯨꯛ ꯅꯨꯡꯁꯤꯕꯤ ꯅꯉꯣꯟꯗ ꯐꯨꯗꯣꯏꯅꯣ ꯇꯞꯊꯔꯛꯂꯦ ꯅꯨꯄꯥꯗꯣ ꯂꯩꯁꯅꯥꯅ ꯇꯧꯔꯝꯕ ꯐꯥꯒꯤꯗꯨꯗ ꯑꯅꯤꯗꯣ ꯈꯣꯟ ꯋꯥꯡꯈꯠꯅꯔꯦ ꯅꯣꯡꯗꯥꯏꯔꯦꯝꯕ ꯁꯣꯔ ꯍꯣꯟꯗꯣꯛꯂꯒ ꯆꯠꯂꯣ ꯂꯥꯎ ꯊꯤꯟꯕꯤꯔꯒꯦ ꯑꯁꯥꯎꯕꯅ ꯃꯥꯡꯑꯣꯏꯅ ꯅꯪꯅ ꯌꯥꯅꯤꯡꯂꯣꯏꯗꯕ ꯋꯥ ꯍꯥꯏꯈ꯭ꯔꯦ ꯌꯥꯝꯕꯨ ꯏꯆꯟꯗ ꯅꯣꯡꯗꯥꯏꯔꯦꯝꯕꯒꯤ ꯈꯨꯠꯇ ꯄꯥꯏꯔꯛꯏ ꯅꯨꯄꯤ ꯃꯥꯒꯤ ꯈꯨꯠꯇꯨ ꯌꯦꯡꯂꯛꯏ ꯇꯞꯅ ꯅꯣꯡꯗꯥꯏꯕꯨ ꯀꯣꯟꯁꯤꯜꯂꯛꯏ ꯅꯪ ꯁꯥꯎꯒꯅꯨ ꯌꯥꯝꯕꯨ ꯅꯦꯁꯤꯒ ꯑꯩꯒꯅ ꯌꯥꯝꯕꯨꯡꯕꯨ ꯂꯛꯅꯕꯅꯤ ꯑꯩꯈꯣꯏꯅꯤꯒꯤ ꯃꯔꯤꯁꯦ ꯅꯦꯁꯤꯅ ꯌꯥꯕꯅꯤ ꯀꯩ ꯍꯥꯏꯕ ꯏꯆꯟꯕꯨ ꯁꯠ ꯆꯤꯡꯊꯣꯛꯏ ꯉꯛꯅꯁꯨ ꯌꯦꯡꯂꯛꯏ ꯅꯦꯁꯤꯅ ꯑꯩꯈꯣꯏꯅꯤꯒꯤ ꯅꯨꯡꯁꯤꯕꯗꯣ ꯌꯥꯕꯤꯔꯦ ꯑꯁꯦꯡꯕꯩꯔꯥ ꯏꯆꯟꯕꯨ ꯆꯦꯠꯅ ꯀꯣꯟꯁꯤꯜꯂꯒ ꯑꯩꯅ ꯍꯥꯏꯗ꯭ꯔꯣ ꯑꯩꯈꯣꯏꯅꯤꯒꯤ ꯅꯨꯡꯁꯤꯕꯗ ꯌꯦꯠꯄꯤꯅꯕ ꯀꯅꯥꯁꯨ ꯂꯩꯔꯣꯏ
ꯅꯨꯃꯤꯠꯁꯤꯃꯗꯤ ꯍꯔꯥꯎ ꯍꯔꯥꯎ ꯍꯧꯈꯤ ꯅꯤꯡꯊꯧꯔꯦꯜꯒꯤ ꯄꯨꯛꯅꯤꯡꯗ ꯂꯩꯔꯤꯕ ꯑꯋꯥꯕ ꯅꯨꯡꯉꯥꯏꯇꯕꯗꯣ ꯈꯪꯕꯤꯅꯕ ꯃꯤꯁꯛ ꯑꯅꯤꯗꯒꯤ ꯍꯦꯟꯅ ꯂꯩꯈꯤꯗꯦ ꯂꯦꯝꯕ ꯑꯃꯗꯤ ꯑꯏꯪꯕꯤꯅꯤ ꯅꯣꯡꯗꯥꯏꯔꯦꯝꯕ ꯄꯣꯛꯄꯤ ꯃꯃꯥꯒꯤ ꯋꯥꯈꯜꯗ ꯉꯥꯎꯆꯠꯅꯔꯤꯕ ꯅꯤꯡꯊꯧꯅꯤ ꯃꯆꯥꯕꯨ ꯃꯤꯅ ꯂꯥꯛꯆꯈꯤꯕꯒꯤ ꯃꯩꯅ ꯆꯥꯛꯊꯦꯛꯂꯕ ꯅꯤꯡꯊꯧꯅꯤ ꯇꯨꯃꯤꯟ ꯇꯨꯃꯤꯟ ꯎꯡꯂꯒ ꯂꯩꯕꯅ ꯃꯊꯧ ꯑꯣꯏꯔꯤꯕ ꯑꯁꯤꯒꯨꯝꯕ ꯃꯇꯧꯁꯤꯗ ꯂꯩꯇꯥꯅꯕꯒꯤꯗꯃꯛ ꯊꯃꯣꯏ ꯀꯟꯁꯤꯜꯂꯒ ꯂꯩꯕ ꯁꯥꯈꯤꯕꯅꯤ ꯑꯗꯨꯕꯨ ꯅꯣꯡꯗꯥꯏꯔꯦꯝꯕ ꯃꯍꯥꯛꯀꯤꯗꯃꯛ ꯃꯍꯧꯁꯥꯒꯨꯝ ꯋꯥꯈꯜꯒꯤ ꯑꯅꯥꯕ ꯍꯧꯔꯛꯂꯦ ꯑꯁꯤꯒꯨꯝꯕ ꯑꯅꯥꯕ ꯑꯃ ꯂꯣꯏꯅꯗꯨꯅ ꯂꯩ ꯍꯥꯏꯕ ꯈꯪꯂꯤꯕ ꯑꯏꯪꯕꯤ ꯑꯃꯗꯤ ꯂꯦꯝꯕꯅ ꯅꯤꯡꯊꯧꯕꯨ ꯆꯦꯛꯁꯤꯟꯅ ꯁꯦꯟꯅꯖꯩ ꯃꯊꯪꯒꯤ ꯅꯨꯃꯤꯠꯇꯅꯤ ꯏꯆꯟꯗꯣ ꯂꯩꯁꯅꯥꯒꯤ ꯅꯥꯛꯇ ꯂꯥꯛꯇꯨꯅ ꯍꯥꯏꯔꯔꯦ ꯅꯦꯁꯤ ꯑꯩ ꯌꯨꯝ ꯆꯠꯂꯨꯒꯦ ꯀꯔꯤ ꯂꯩꯔꯦ ꯃꯃꯥ ꯍꯛꯆꯥꯡ ꯉꯝꯗꯦꯌꯦ ꯑꯩ ꯎꯅꯤꯡꯉꯤ ꯍꯥꯏ ꯂꯩꯁꯅꯥꯗꯣ ꯋꯥꯈꯜ ꯈꯜꯂꯛꯏ ꯑꯗꯨꯒ ꯇꯞꯅ ꯍꯥꯏꯔꯛꯏ ꯅꯦꯁꯤꯁꯨ ꯌꯥꯎꯒꯦ ꯌꯥꯒꯗ꯭ꯔꯣ ꯑꯁꯦꯡꯕꯩꯔꯣ ꯅꯦꯁꯤ ꯑꯁꯦꯡꯕꯒꯤꯅꯤ ꯏꯃꯧꯒꯤ ꯌꯨꯝꯗ ꯅꯦꯁꯤ ꯂꯥꯛꯅꯤꯡꯉꯤ ꯏꯃꯧꯒꯤ ꯕꯕꯥꯒ ꯁꯛ ꯈꯪꯅꯅꯤꯡꯉꯤ ꯌꯥꯏꯌꯦ ꯆꯠꯂꯨꯁꯦ ꯑꯩ ꯌꯥꯝꯕꯨꯡꯗꯁꯨ ꯍꯥꯏꯔꯨꯈꯤꯒꯦ ꯍꯔꯥꯎ ꯍꯔꯥꯎ ꯆꯦꯟꯊꯣꯛꯈ꯭ꯔꯦ ꯏꯆꯟꯗꯣ ꯂꯩꯁꯅꯥꯗꯣ ꯃꯥꯏꯊꯣꯡ ꯁꯨꯛꯊꯔꯛꯏ ꯃꯥꯒꯤ ꯊꯃꯣꯏꯗ ꯀꯔꯤꯕꯨ ꯈꯜꯂꯤꯕ ꯁꯅꯥꯍꯣꯡꯕ ꯎꯔꯒꯅ ꯀꯔꯤꯕꯨ ꯍꯥꯏꯒꯗꯧꯔꯤꯕ ꯂꯩꯁꯅꯥꯅ ꯀꯔꯤ ꯇꯧꯔꯛꯀꯗꯧꯔꯤꯕ ꯃꯅꯨꯡꯗ ꯐꯨꯝꯗꯨꯅ ꯂꯩꯔꯤꯕ ꯋꯥꯔꯤ ꯈꯪꯖꯗ꯭ꯔꯤꯕ ꯏꯆꯟꯅꯤ ꯈꯪꯂꯛꯂꯒꯅ ꯀꯔꯤ ꯑꯣꯏꯔꯛꯀꯗꯧꯔꯤꯕ ꯂꯩꯁꯅꯥꯒ ꯃꯄꯥꯒ ꯈꯪꯅꯒꯦ ꯍꯥꯏꯕꯗ ꯍꯔꯥꯎ ꯍꯔꯥꯎ ꯌꯥꯊꯣꯛꯂꯝꯃꯤ ꯃꯣꯕꯥꯏꯜꯗꯨꯗ ꯊꯝꯂꯒ ꯄꯥꯎ ꯇꯝꯂꯤ ꯕꯕꯥ ꯑꯩ ꯂꯥꯛꯑꯅꯤꯌꯦ ꯃꯃꯥꯗꯁꯨ ꯍꯥꯏꯕꯤꯌꯨ ꯅꯪ ꯅꯃꯥꯁꯦ ꯏꯆꯥ ꯇꯣꯝꯕꯤ ꯎꯔꯕꯗꯤ ꯅꯥꯕ ꯐꯔꯅꯤꯅꯦ ꯏꯆꯟꯁꯨ ꯃꯄꯥꯗ ꯍꯔꯥꯎꯅ ꯍꯥꯏꯔꯤ ꯐꯔꯗꯣꯏꯅꯤ ꯕꯕꯥ ꯃꯃꯥ ꯅꯥꯕ ꯌꯥꯔꯣꯏ ꯑꯩꯅ ꯂꯥꯛꯄꯗ ꯌꯥꯝ ꯑꯆꯧꯕ ꯁꯔꯄ꯭ꯔꯥꯏꯖ ꯑꯃ ꯄꯨꯔꯛꯇꯣꯏꯅꯤ ꯕꯕꯥ ꯄꯨꯔꯛꯑꯣ ꯕꯕꯥꯅꯁꯨ ꯏꯆꯥꯅ ꯄꯨꯔꯛꯄ ꯑꯆꯧꯕ ꯁꯔꯄ꯭ꯔꯥꯏꯖꯇꯣ ꯉꯥꯏꯔꯝꯗꯣꯔꯤꯕꯅꯤ ꯃꯄꯥꯗ ꯃꯥ ꯂꯥꯛꯀꯅꯤ ꯄꯥꯎ ꯇꯝꯖꯔꯒ ꯀꯣꯜ ꯊꯝꯗꯨꯅ ꯃꯥꯡꯒꯣꯜꯗꯒꯤ ꯀꯨꯝꯊꯔꯛꯄꯗ ꯅꯥꯎꯖꯤꯡꯅꯦꯅ ꯒꯥꯔꯤ ꯊꯣꯡ ꯍꯥꯡꯗꯣꯛꯂꯒ ꯐꯝꯃꯨ ꯌꯥꯝꯕꯨꯡ ꯍꯜꯂꯛꯑꯦ ꯀꯥꯈꯠꯂꯣ ꯎꯄꯥꯏ ꯂꯩꯇꯦ ꯏꯆꯟꯗꯣ ꯀꯥꯈꯠꯇꯨꯅ ꯐꯝꯂꯤ ꯅꯥꯎꯖꯤꯡꯅꯦ ꯗ꯭ꯔꯥꯏꯚꯔ ꯁꯤꯠꯇ ꯐꯝꯂꯒ ꯒꯥꯔꯤꯗꯨ ꯊꯧꯗꯣꯛꯈ꯭ꯔꯦ